ꯃꯁꯤꯒꯤ ꯃꯐꯝ ꯑꯁꯤ ꯃꯨꯝꯕꯥꯏꯒꯤ ꯈ꯭ꯋꯥꯏꯗꯒꯤ ꯃꯃꯤꯡ ꯆꯠꯄ ꯃꯦꯔꯤꯟ ꯗ꯭ꯔꯥꯏꯚ ꯍꯥꯏꯔꯤꯕ ꯃꯐꯝꯗꯨꯅꯦꯕ ꯑꯩꯈꯣꯏꯅ ꯂꯥꯛꯏꯁꯤꯅ ꯅꯨꯡꯊꯤꯟꯗꯅꯤ ꯄꯨꯡ ꯀꯝꯁꯦ ꯀꯝ ꯄꯨꯡ 12ꯒꯤ ꯃꯇꯨꯡꯗꯅꯦꯕ ꯑꯗꯨꯅ ꯁꯤꯗꯗꯤ ꯌꯥꯝꯅ ꯑꯩꯈꯣꯏꯒꯤ ꯅꯨꯄꯤ ꯅꯨꯄꯥ ꯄꯨꯂꯞꯅ ꯐꯝꯐꯝ ꯁꯤꯒꯤ ꯄꯔꯦꯡꯁꯤꯗ ꯑꯩꯈꯣꯏꯅ ꯎꯔꯤꯕ ꯄꯔꯦꯡꯁꯤ ꯁꯤꯒꯤꯁꯤꯗꯅꯦꯕ ꯑꯗꯨ ꯁꯤꯒꯤ ꯃꯇꯝꯁꯤꯅ ꯅꯨꯄꯤ ꯅꯨꯄꯥꯒꯤ ꯄꯤꯌꯥꯔꯒꯤ ꯁꯤꯁꯇꯦꯝꯗꯨ ꯌꯥꯝ ꯂꯩꯇꯕ ꯑꯗꯨꯅ ꯁꯤꯒꯤ ꯇꯟꯖꯥꯁꯤꯗ ꯑꯩꯈꯣꯏꯅ ꯁꯨꯝ ꯌꯦꯡꯉꯨꯁꯦꯅ ꯂꯥꯛꯄꯅꯦꯕ ꯑꯗꯨ ꯁꯤ ꯃꯤꯠꯁꯤꯅ ꯎꯔꯤ ꯐꯥꯎꯕꯁꯤ ꯁꯃꯟꯗꯔꯒꯤ ꯁꯃꯟꯗꯔ ꯉꯥꯛꯇꯅꯦꯕ ꯂꯩꯔꯤꯁꯦ ꯑꯗꯨꯒ ꯁꯃꯟꯗꯔ ꯃꯄꯥꯟꯁꯤꯗ ꯂꯩꯔꯤꯕ ꯌꯨꯝ ꯀꯩꯁꯤꯡꯁꯤ ꯑꯗꯨꯛꯀꯤ ꯃꯇꯤꯛ ꯇꯥꯡꯉꯝꯒꯅꯤꯀꯣ ꯁꯤ ꯃꯄꯥꯟꯁꯤ ꯌꯥꯝꯅ ꯐꯖꯕ ꯃꯑꯣꯡꯗꯅꯦꯕ ꯂꯩꯔꯤꯁꯦ ꯁꯤꯒꯤ ꯑꯇꯣꯡꯐꯝꯁꯤꯡꯁꯦ ꯁꯤꯗꯅꯤ ꯃꯣꯏ ꯐꯝꯅꯔꯒ ꯐꯣꯇꯣ ꯂꯧꯅꯔꯤꯁꯤꯡꯗꯣ ꯁꯤ ꯑꯗꯨꯝ ꯁꯤꯒꯤ ꯑꯇꯣꯡꯕꯁꯤꯡꯁꯤꯗꯅꯦꯕ ꯃꯌꯥꯝꯅ ꯐꯝꯅꯔꯒ ꯐꯣꯇꯣ ꯂꯧꯅꯔꯤꯁꯤꯡꯗꯣ ꯖꯍꯥꯖꯂ ꯀꯩꯅꯣ ꯑꯥꯗ ꯊꯧꯔꯒꯅꯤ ꯂꯩꯔꯤꯁꯦ ꯑꯩꯁꯤ ꯌꯥꯝꯅ ꯆꯝꯕ ꯁꯤꯁꯇꯦꯝ ꯑꯃꯗꯅꯤ ꯂꯥꯛꯏꯁꯦ Lawan eh. Ayan, kasi. Hoy. Nang napunta daw yung kahuro na nang mo. Dahil na.
mayaman kayo.